Ma'am ꯑꯗꯣ ꯉꯁꯤꯗꯤ ꯚꯤꯗꯤꯑꯣ ꯑꯃꯒ ꯑꯩ ꯄꯨꯔꯒ ꯂꯥꯛꯑꯦꯀꯣ. ꯉꯁꯤꯒꯤ ꯚꯤꯗꯤꯑꯣꯁꯤ ꯌꯥꯝ ꯅꯨꯡꯉꯥꯏꯒꯗꯕ, ꯌꯥꯝꯅ ꯃꯌꯥꯝꯅꯁꯨ ꯌꯥꯝ ꯇꯥꯅꯤꯡꯒꯗꯕ, ꯑꯩꯒ ꯍꯧꯖꯤꯛ ꯈꯟꯅꯗꯣꯏꯅꯤꯀꯣ. ꯃꯣꯏꯒꯤ ꯁꯥꯏꯠꯇꯨꯒ ꯑꯩꯒꯤ ꯁꯣꯝꯁꯤꯒ ꯈꯟꯅꯕꯒꯤ ꯚꯤꯗꯤꯑꯣꯅꯤ ꯑꯩꯅ ꯁꯦꯝꯗꯣꯏꯁꯦ. ꯑꯗꯨ ꯃꯌꯥꯝ ꯁꯤꯒꯤ ꯅꯦꯒꯦꯇꯤꯚ ꯀꯃꯦꯟꯅꯦ ꯄꯥꯊꯣꯛꯀꯗꯣꯏꯁꯦ. ꯅꯦꯒꯦꯇꯤꯚ ꯀꯃꯦꯟꯁꯦ ꯑꯩꯈꯣꯏ ꯀꯩꯅꯣꯒꯤ ꯅꯠꯇꯦ, ꯃꯣꯏꯅ ꯁꯥꯏꯠꯅ ꯄꯤꯔꯛꯄ ꯀꯃꯦꯟꯗꯨꯅꯤꯀꯣ ꯑꯣꯏꯗꯣꯏꯁꯦ. ꯁꯤꯒꯤ ꯀꯃꯦꯟꯁꯦ ꯄꯥꯊꯣꯛꯇ꯭ꯔꯤꯉꯩꯗ ꯃꯌꯥꯝ ꯑꯩ ꯋꯥꯐꯝ ꯈꯔ ꯑꯩ ꯍꯥꯏꯖꯔꯝꯒꯦ. ꯃꯣꯏꯗ ꯃꯀꯣꯛꯇ ꯐꯖꯅ ꯆꯪꯅꯕ, ꯃꯣꯏꯁꯨ ꯒ꯭ꯌꯥꯟ ꯇꯥꯍꯧꯅꯕ. ꯍꯥꯏꯕꯗꯤ ꯀꯩꯅꯣ ꯍꯥꯏꯔꯀꯥꯟꯗ ꯑꯩꯅ ꯄꯤꯛꯏꯉꯩꯗꯒꯤ ꯑꯩꯁꯦ ꯆꯨꯔꯆꯥꯟꯄꯨꯔꯗꯒꯤ ꯄꯣꯛꯏ. ꯆꯨꯔꯆꯥꯟꯄꯨꯔꯗ ꯆꯥꯎꯔꯛꯄꯅꯤ. ꯆꯨꯔꯆꯥꯟꯄꯨꯔꯗ ꯆꯥꯎꯔꯛꯑꯒ ꯑꯩ ꯍꯥꯏꯗꯤ ꯃꯣꯏꯅ ꯚꯤꯗꯤꯑꯣ ꯃꯌꯥꯝ ꯑꯃꯗ ꯎꯔꯦ. ꯍꯥꯏꯗꯤ ꯑꯩꯈꯣꯏꯒꯤ ꯌꯨꯇ꯭ꯌꯨꯕꯔꯁꯤꯡꯅ ꯍꯥꯏꯕꯗ ꯃꯣꯏꯗꯤ ꯃꯁꯥꯒꯤ ꯃꯣꯏꯒꯤ ꯆꯨꯔꯆꯥꯟꯄꯨꯔꯁꯤꯗ ꯃꯣꯏꯒꯤ ꯂꯩꯐꯝꯅꯤ, ꯃꯣꯏꯅ ꯍꯥꯟꯅ ꯇꯥꯔꯒ ꯂꯩꯔꯛꯑꯕꯅꯤ, ꯑꯗꯨ ꯇꯧꯔꯛꯄꯅꯤ, ꯑꯗꯥ ꯇꯧꯔꯛꯄꯅꯤ ꯍꯥꯏꯅ ꯃꯌꯥꯝ ꯑꯃ ꯍꯥꯏꯗꯅꯀꯣ. ꯃꯌꯥꯝ ꯍꯥꯏꯕꯁꯦ ꯑꯗꯣ ꯑꯩꯒꯤ ꯑꯣꯏꯅꯗꯤ ꯃꯣꯏꯒꯤ ꯃꯆꯤꯟ ꯊꯤꯕꯁꯦ ꯈꯤꯇꯪ ꯖꯒꯥ ꯈꯔ ꯑꯃꯨꯛꯀ ꯍꯥꯏꯖꯔꯝꯒꯦꯕ. ꯑꯁꯤꯗꯁꯨ ꯆꯤꯟ ꯊꯤ ꯍꯥꯏꯔꯁꯨ ꯑꯃꯨꯛꯀ ꯁꯥꯎꯅꯤꯡꯗꯣꯏꯅꯦꯕꯀꯣ ꯃꯣꯏꯁꯦ. ꯀꯔꯝꯕꯅ ꯍꯥꯏꯔꯀꯥꯟꯗ ꯑꯩꯈꯣꯏꯅ ꯂꯩꯔꯤꯕ ꯍꯧꯖꯤꯛꯀꯤ ꯃꯐꯝꯁꯦ, ꯍꯥꯏꯗꯤ ꯊꯥꯏꯅ ꯃꯃꯥꯡꯗ ꯀꯩꯅꯣ ꯐ꯭ꯔꯥꯝ ꯇꯨꯏꯕꯣꯡ ꯐ꯭ꯔꯥꯝ ꯃꯩꯇꯩ ꯂꯩꯀꯥꯏ ꯍꯥꯏꯅ ꯑꯣꯏꯔꯛꯑꯦꯕ ꯑꯩꯒꯤ ꯄꯣꯛꯅꯐꯝꯁꯦ ꯍꯥꯏꯇꯥꯔꯦ. ꯀꯃꯥꯏꯅ ꯇꯧꯒꯦ ꯍꯥꯏꯔꯀꯥꯟꯗ ꯃꯣꯏ ꯃꯌꯥꯝ ꯑꯃ ꯇꯥꯔꯛꯇ꯭ꯔꯤꯉꯩꯗ, ꯃꯣꯏꯅ ꯈꯨꯟꯗꯥꯔꯛꯇ꯭ꯔꯤꯉꯩꯗ ꯍꯥꯏꯇꯥꯔꯦ, ꯆꯤꯡꯂꯣꯝꯗꯒ ꯂꯩꯔꯤꯉꯩꯒꯤ ꯃꯇꯥꯡꯗ, ꯑꯗꯒꯤ ꯀꯩꯅꯣ ꯇꯧꯔꯤꯉꯩꯗ ꯌꯥꯝꯅ ꯄꯥꯛ ꯁꯟꯅ ꯇꯥꯔꯛꯇ꯭ꯔꯤꯉꯩ ꯃꯇꯥꯡꯁꯤꯗ ꯑꯩꯈꯣꯏ ꯑꯅꯝꯕꯅ ꯑꯩꯈꯣꯏ ꯃꯩꯇꯩꯁꯦ ꯃꯌꯥꯝ ꯑꯃ ꯂꯩꯔꯝꯕꯅꯤꯅ ꯑꯩꯈꯣꯏꯅ ꯁꯨꯝ ꯉꯝꯃꯒ ꯍꯥꯏꯗꯤ ꯂꯥꯛꯄꯅꯤꯅ ꯑꯩꯈꯣꯏꯒꯤ ꯃꯅꯤꯡꯁꯦ ꯑꯩꯈꯣꯏꯅ ꯍꯦꯜꯂꯤꯗꯣ ꯑꯩꯈꯣꯏꯒꯤ ꯍꯦꯂꯤꯄꯦꯗ ꯂꯩꯌꯦꯕ, ꯍꯦꯂꯤꯀꯣꯞꯇꯔꯒ ꯇꯥꯕꯒꯤ ꯁꯤꯜꯂꯛꯄ ꯈꯣꯠꯄ. ꯑꯗꯨꯅ ꯑꯩꯈꯣꯏꯒꯤ ꯄꯣꯛꯑꯕ ꯃꯇꯨꯡꯗꯒꯤ ꯃꯣꯏꯅ ꯐꯖꯅ ꯁꯦꯝꯃꯛꯄꯅꯤ. ꯑꯗꯨꯒ ꯑꯩꯈꯣꯏ ꯄꯣꯛꯇ꯭ꯔꯤꯉꯩ ꯃꯃꯥꯡꯗꯗꯤ ꯑꯩꯈꯣꯏ ꯕꯥꯍꯣꯏꯅ ꯑꯩꯈꯣꯏ ꯄꯨꯍꯣꯏꯅ ꯂꯩꯔꯛꯄ ꯃꯇꯝꯗꯣ, ꯑꯗꯨꯗꯨꯅ ꯀꯃꯥꯏꯅ ꯇꯧꯋꯤ ꯍꯥꯏꯔ ꯀꯥꯟꯁꯤꯗ ꯑꯩꯈꯣꯏꯒꯤ ꯃꯅꯤꯡꯁꯦ ꯐꯥꯔꯝ ꯍꯥꯏꯗꯤ ꯎ ꯋꯥ ꯍꯧꯕ, ꯍꯩ ꯔꯥ ꯍꯧꯕ ꯃꯌꯥꯝꯅꯆꯤꯡꯕ ꯃꯌꯥꯝ ꯑꯃ ꯊꯥꯔꯝꯃꯦ ꯍꯥꯏꯕ. ꯃꯌꯥꯝ ꯑꯃ ꯊꯥꯔꯝꯃꯒ ꯑꯗꯨꯗꯤ ꯑꯩꯈꯣꯏ ꯄꯨꯔꯥ ꯖꯪꯒꯜꯒꯤ ꯇꯥꯏꯞꯇꯀꯣ ꯂꯩꯔꯝꯃꯦ. ꯑꯗꯨꯅ ꯐꯥꯔꯝꯅꯦꯕ. ꯑꯗꯨꯗ ꯐꯥꯔꯝ ꯇꯧꯕ ꯈꯣꯠꯄ ꯃꯌꯥꯝ ꯑꯃꯁꯨ ꯇꯧꯔꯝꯃꯦ. ꯑꯗꯨꯗ ꯇꯧꯔꯝꯕꯗꯨꯗ ꯍꯥꯟꯅꯗꯒꯤ ꯃꯃꯤꯡ ꯂꯩꯖꯔꯛꯑꯦꯕ, ꯇꯨꯏꯕꯣꯡ ꯐ꯭ꯔꯥꯝ ꯃꯩꯇꯩ ꯂꯩꯀꯥꯏ ꯍꯥꯏꯅ ꯂꯩꯔꯝꯕꯅꯦꯕ. ꯑꯗꯨꯕꯨ ꯀꯩꯗꯧꯔꯦ ꯍꯥꯏꯗꯤ ꯃꯣꯏꯁꯤꯅ ꯆꯤꯡꯗꯒꯤ ꯀꯨꯝꯊꯔꯒ ꯃꯌꯥꯝ ꯑꯃ ꯇꯝꯄꯥꯛꯁꯤꯗ ꯀꯨꯝꯊꯔꯛꯑꯒ ꯑꯗꯩ ꯌꯨꯝ ꯇꯥꯁꯜꯂꯛꯑꯦ, ꯑꯗꯩ ꯃꯣꯏ ꯌꯥꯝꯁꯜꯂꯦ, ꯑꯩꯈꯣꯏ ꯃꯩꯇꯩ ꯃꯆꯥꯁꯤꯡꯅ ꯍꯣꯡꯒꯠꯈ꯭ꯔꯦ. ꯑꯗꯨꯃꯥꯏꯅ ꯇꯧꯔꯛꯄꯗꯒꯤ ꯃꯣꯏꯅ ꯉꯝꯃꯛꯑꯦꯕꯀꯣ. ꯃꯣꯏꯅ ꯉꯝꯃꯛꯄꯁꯦ ꯀꯃꯥꯏꯅ ꯉꯝꯒꯦ ꯍꯥꯏ ꯀꯥꯟꯗ, ꯃꯤꯅ ꯃꯃꯤꯡ ꯊꯣꯟꯗꯅ ꯃꯩꯇꯩ ꯂꯩꯀꯥꯏꯅ ꯊꯣꯟꯖꯔꯝ. ꯃꯩꯇꯩ ꯂꯩꯀꯥꯏꯁꯦ 2 ꯍꯦꯟꯅ ꯂꯩꯀꯣ ꯑꯩꯈꯣꯏ ꯆꯨꯔꯆꯥꯟꯄꯨꯔꯗ. ꯑꯩꯈꯣꯏꯒꯤꯗꯨꯁꯨ ꯃꯩꯇꯩ ꯂꯩꯀꯥꯏ ꯀꯧꯏꯅꯦꯕ, ꯑꯩꯈꯣꯏꯅ ꯐꯥꯔꯝ ꯃꯃꯥꯡ ꯅꯞꯄꯅꯦꯕ. ꯑꯗꯨꯗ ꯃꯣꯏꯅ ꯀꯃꯥꯏꯅ ꯊꯣꯟꯖꯜꯂꯛꯀꯦ ꯍꯥꯏꯗꯤ ꯂꯥꯁꯇ ꯖꯥꯌꯣꯟ ꯕꯦꯡ ꯍꯥꯏꯅ ꯊꯣꯜꯂꯦ. ꯖꯥꯌꯣꯟ ꯕꯦꯡ, ꯀꯔꯤ ꯃꯃꯤꯡ ꯖꯥꯌꯣꯟ ꯍꯥꯏꯁꯦ ꯃꯣꯏꯒꯤ ꯀꯩꯅꯣꯗ ꯀꯔꯤꯅꯣ ꯈꯪꯗꯦꯀꯣ. ꯖꯥꯌꯣꯟ ꯕꯦꯡ ꯍꯥꯏꯅ ꯊꯣꯟꯖꯜꯂꯦ. ꯑꯩꯅ ꯀꯩꯅꯣꯁꯦ ꯇꯥꯕ꯭ꯔꯥ ꯈꯪꯗꯦ, ꯑꯩ ꯁꯤꯗ ꯁꯨꯝ ꯍꯥꯞꯄꯒꯦ. ꯖꯥꯌꯣꯟ ꯕꯦꯡ ꯍꯥꯏꯅ ꯊꯣꯟꯖꯜꯂꯦ. ꯑꯗꯨꯗꯒꯤ ꯃꯐꯝ ꯖꯒꯥꯗ ꯃꯣꯏꯒꯤ ꯃꯃꯤꯡ ꯃꯌꯥꯝ ꯂꯧꯔ ꯊꯣꯟꯖꯟꯕꯅꯦ ꯀꯣ ꯃꯣꯏꯅ. ꯑꯗꯨꯗꯒꯤ ꯆꯨꯔꯆꯥꯟꯄꯨꯔꯁꯦ ꯃꯣꯏꯒꯤ ꯑꯣꯜꯂꯦ ꯍꯥꯏꯕꯒꯤ ꯃꯑꯣꯡꯅꯦꯕꯀꯣ ꯇꯧꯔꯤꯁꯦ. ꯑꯗꯨꯅꯦ ꯁꯤ ꯑꯃꯅ ꯃꯆꯤꯟ ꯊꯤꯕ ꯐꯖꯅ ꯂꯩꯔꯦ. ꯃꯣꯏꯅ ꯆꯨꯔꯆꯥꯟꯄꯨꯔꯁꯦ ꯃꯣꯏꯅ ꯍꯥꯟꯅ ꯇꯥꯔꯛꯄꯅꯤ, ꯃꯣꯏꯒꯤ ꯈꯨꯟꯅꯤ, ꯃꯣꯏꯅ ꯃꯃꯤꯡ ꯊꯣꯟꯕꯅꯤ, ꯑꯗꯨ ꯇꯧꯕꯅꯤ ꯍꯥꯏꯅ ꯃꯌꯥꯝ ꯑꯃ ꯍꯥꯏꯕꯗꯣ ꯁꯤꯗ ꯆꯤꯟ ꯊꯤꯔꯦ. ꯆꯤꯟ ꯊꯤꯕ ꯑꯦꯛꯖꯥꯝꯄꯜ ꯍꯥꯏꯅ ꯑꯩꯈꯣꯏ ꯂꯩꯀꯥꯏꯗ ꯁꯨꯛꯗꯨꯛ ꯐꯖꯅ ꯃꯩꯇꯩ ꯂꯩꯀꯥꯏ ꯍꯥꯏꯅ ꯂꯩꯔꯝꯕ ꯀꯩꯅꯣꯗꯨꯕꯨ, ꯂꯩꯀꯥꯏꯗꯨꯕꯨ ꯃꯣꯏꯅ ꯖꯥꯌꯣꯟ ꯕꯦꯡ ꯍꯥꯏꯅ ꯊꯣꯟꯖꯟꯕꯤꯔꯤꯅꯦ ꯌꯦꯡꯉꯣ. ꯀꯩꯅꯣꯒ ꯊꯦꯠꯇꯅ, ꯄꯣꯁꯀ ꯊꯦꯠꯇꯅ. ꯑꯗꯨꯝ ꯂꯩꯔꯦ. ꯑꯃꯨꯛꯀ ꯃꯣꯏꯒꯤ ꯅꯦꯒꯦꯇꯤꯚ ꯀꯃꯦꯟꯁ ꯄꯥꯊꯣꯔꯛꯀꯦ. ꯑꯩꯗꯤ ꯐꯣꯟꯁꯦ ꯑꯃꯈꯛꯇꯪ ꯁꯨꯕꯅꯤꯅ ꯅꯣꯠꯕꯨꯛꯇ ꯂꯣꯏꯅ ꯏꯁꯜꯂꯒ ꯑꯣꯏꯅ ꯊꯝꯃꯦꯕ. ꯌꯥꯝꯕꯗꯤ ꯅꯠꯇꯦ, ꯌꯥꯝ ꯐꯖꯕ ꯍꯥꯏꯇꯥꯔꯦꯀꯣ ꯃꯣꯏꯒꯤꯁꯦ. ꯑꯩ ꯄꯥꯊꯣꯔꯛꯀꯦꯕꯀꯣ. ꯇꯥꯃꯤꯟꯅꯁꯤ ꯄꯨꯟꯅ. ꯍꯥꯏꯔꯤꯁꯦ ꯍꯦꯜꯂꯨꯟ ꯍꯥꯎꯀꯤꯞ ꯍꯥꯏꯌꯦ. ꯂꯥꯛꯑꯣ ꯀꯨꯀꯤꯂꯦꯟꯗ ꯅꯨꯡꯉꯥꯏꯒꯅꯤꯌꯦ. ꯍꯦꯜꯂꯨꯟ ꯍꯥꯎꯀꯤꯞ, ꯅꯪꯅꯗꯤ ꯅꯍꯥꯟꯗꯒꯤ ꯂꯥꯛꯑꯣ ꯀꯨꯀꯤꯂꯦꯟꯗ ꯂꯥꯛꯑꯣ, ꯀꯨꯀꯤꯂꯦꯟꯗ ꯂꯥꯛꯑꯣ ꯍꯥꯏꯅ ꯀꯧꯔꯤꯕ. ꯑꯗꯣ ꯑꯩꯁꯦ ꯅꯍꯥꯟ ꯂꯥꯛꯀꯦ ꯇꯧꯔꯝꯃꯦꯕ. ꯅꯪꯅ ꯍꯥꯏꯃꯟꯕꯗꯒꯤ ꯑꯩꯁꯦ ꯅꯣꯏ ꯃꯅꯥꯛꯇ ꯂꯥꯛꯀꯦ ꯇꯧꯔꯝꯃꯦꯕ. ꯂꯥꯛꯀꯦ ꯇꯧꯔꯝꯕ ꯍꯥꯏꯇꯥꯔꯦ. ꯑꯗꯣ ꯂꯥꯛꯇ꯭ꯔꯤꯉꯩꯗ ꯍꯌꯦꯡꯋꯥꯏ ꯂꯝꯕꯤ ꯏꯪꯈꯥꯡ ꯆꯠꯄ, ꯍꯥꯏꯗꯤ ꯂꯝꯕꯤꯁꯦ ꯀꯥꯏꯗꯅꯣ ꯈꯣꯠꯄ ꯀꯪꯉꯥꯎꯅꯔꯗꯤ ꯍꯥꯏꯅ ꯈꯟꯕꯗꯅꯦ, ꯑꯩꯅ ꯒꯨꯒꯜꯗ ꯃꯦꯞꯇ ꯍꯥꯟꯅ ꯁꯔꯆ ꯇꯧꯔꯦꯕꯀꯣ. ꯇꯧꯕ ꯃꯇꯝꯁꯤꯗ ꯀꯩ ꯆꯣꯡꯊꯣꯔꯛꯑꯦ ꯈꯪꯕ꯭ꯔꯥ? There is no road for Kukiland ꯍꯥꯏꯔꯛꯑꯦꯕꯀꯣ. ꯑꯩꯅ ꯀꯩꯅꯣ ꯍꯥꯏꯁꯤꯕꯣ, ꯃꯊꯣꯡ ꯈꯪꯗꯕ ꯃꯐꯝꯁꯤ, ꯂꯝꯕꯤꯁꯨ ꯂꯩꯇꯕ, ꯃꯊꯣꯡ ꯈꯪꯗꯕ ꯃꯐꯝꯗꯨꯗ ꯑꯩꯗꯤ ꯀꯩꯗꯧꯕꯩ ꯆꯠꯇꯣꯏꯅꯣꯕ? ꯃꯊꯣꯡ ꯈꯪꯕ, ꯑꯗꯒꯤ ꯃꯐꯝ ꯆꯥꯅ ꯂꯩꯕ, ꯑꯗꯒꯤ ꯑꯗꯨ ꯈꯪꯕ ꯃꯐꯝꯗꯨ ꯈꯛꯇꯪ ꯅꯠꯇ꯭ꯔꯣ ꯑꯩꯈꯣꯏꯅ ꯆꯠꯇꯣꯏꯁꯦ? ꯑꯗꯨ ꯃꯐꯝ ꯃꯔꯝꯁꯨ ꯈꯪꯗꯕ, ꯃꯐꯝ ꯃꯔꯥꯡꯁꯨ ꯂꯩꯇꯕ, ꯂꯝꯕꯤꯐꯧ ꯂꯩꯇꯕ, ꯑꯗꯨ ꯂꯩꯇꯕ ꯃꯐꯝꯗꯨꯗ ꯑꯩ ꯀꯃꯥꯏꯅ ꯆꯠꯇꯣꯏꯅꯣ? ꯑꯗꯣ ꯁꯥꯎꯅꯣ, ꯑꯩ ꯂꯥꯛꯄ ꯉꯝꯍꯧꯗ꯭ꯔꯦ, ꯍꯥꯏꯕꯗꯤ ꯂꯝꯕꯤꯗꯣ ꯂꯩꯇ꯭ꯔꯕꯅꯤꯅꯀꯣ, ꯒꯨꯒꯜꯗꯐꯧ ꯊꯤꯕ ꯐꯪꯗ꯭ꯔꯕꯅꯤꯅ ꯎꯄꯥꯏ ꯂꯩꯇꯦꯕꯀꯣ. ꯍꯦꯜꯂꯨꯟ ꯍꯥꯎꯀꯤꯞ. ꯑꯗꯨ ꯑꯩ ꯂꯥꯛꯄꯗꯤ ꯉꯝꯃꯔꯣꯏ. ꯍꯤꯡꯅꯩ ꯀꯤꯝ ꯍꯥꯎꯀꯤꯞ ꯀꯣ. ꯃꯥꯅ ꯍꯥꯏ, ꯏꯆꯦꯕꯨ ꯆꯤꯟ ꯊꯤꯔꯒ ꯄꯣꯛꯂꯛꯂꯕꯣ? ꯄꯣꯛꯂꯛꯂꯕꯣ ꯅꯠꯇꯦ, ꯏꯆꯦꯕꯨ ꯆꯤꯟ ꯊꯤꯔꯒ ꯄꯨꯛ ꯊꯜꯂꯕꯣ? ꯍꯩꯃꯥ, ꯏꯆꯤ ꯔꯤꯕꯤ ꯅꯣꯛꯄꯨ ꯅꯣꯛꯅꯤꯡꯉꯦ. ꯏꯆꯦ ꯑꯔꯤꯕꯤ ꯅꯣꯛꯄꯨ ꯅꯣꯛꯅꯤꯡꯉꯦ ꯍꯥꯏꯅꯦꯕꯀꯣ. ꯍꯤꯡꯅꯩ ꯀꯤꯝ ꯍꯥꯎꯀꯤꯞ ꯍꯥꯏ. ꯏꯪꯅꯀꯣ ꯃꯌꯥꯝ. ꯑꯩ ꯆꯤꯟꯁꯦ ꯊꯤꯕ꯭ꯔꯥ? ꯑꯩꯅ ꯈꯟꯖꯕꯗ, ꯑꯩꯅ ꯄꯣꯛꯂꯛꯄꯗꯒꯤ ꯑꯩ ꯆꯤꯟꯁꯦ ꯊꯤꯅꯗꯤ ꯄꯣꯛꯂꯛꯇꯕꯅꯦ. ꯆꯤꯟꯁꯦ ꯌꯥꯝ ꯐꯖꯕꯅꯦ. ꯍꯤꯡꯅꯩ ꯀꯤꯝ ꯍꯥꯎꯀꯤꯞꯇꯣ ꯅꯉꯣꯟꯗꯒꯤ ꯍꯦꯟꯅ ꯑꯩ ꯆꯤꯟꯁꯦ ꯌꯥꯝ ꯐꯖꯕꯅꯦꯀꯣ. ꯅꯣꯏꯒꯤ ꯆꯤꯟꯁꯦ ꯃꯊꯣꯡ ꯃꯔꯝ ꯈꯪꯗꯅ ꯄꯥꯜꯂꯦꯕ. ꯅꯣꯏꯒꯤ ꯆꯤꯟꯁꯦ ꯈꯔ ꯐꯥꯛꯇꯣꯛꯄ ꯌꯥꯎ, ꯈꯔ ꯖꯨꯡꯈꯠꯄ ꯌꯥꯎ, ꯑꯗꯨ ꯈꯔ ꯇꯧꯁꯟꯕ. ꯑꯗꯨꯕꯨ ꯑꯩꯈꯣꯏꯒꯤꯗꯤ ꯐꯖꯗ꯭ꯔꯣ? ꯐꯖ ꯐꯖꯅ ꯄꯣꯛꯂꯛꯄꯅꯦ ꯑꯩꯈꯣꯏꯗꯤ, ꯅꯠꯇ꯭ꯔꯥ?
next question da muka cái nó hero cái này hệ hero helun học kịp hay cái hero helun học kịp nama mà tu hai bra nama tu hai bra hay được hay đi nama tu hay đi ai cô nama tu hay đi akhoi mei mata sing di adu hai be je yamna kai ni adu gumba ha dem ikai ne bu ko noi gi kai khang bra ai nai je sau di thore ga ba adu ni khang bra kai no khang de ba noi na di sinama matu adi nama matu hai bra adu tai bra ha ga khoi di hai be dia da bro Thì next question đó nó cái hay nó Otian mang kịp gen Otian mang kịp gen bấm mình cái sẽ bạn ta bấm tên là từ Otian mang kịp gen hay atay degi ano te atia degi tarakpa oini cookie mayam du natro mana si question je atia moi khoina ain haidana cookie se asam de lak pani adu de lak pani ada de lak pani haidana ba ando kani Otian mang khawki pro noi se hadi atia de tarakpadi nate ba ko atia degi tuk tarakpadi u de ba mi kanam ta sangsar se atia de tuk tarakte na atia de tarakpadi nate adu bo hoi atopa country degi laga lesson bani di khangi ko atopa country degi pachalaga migrate tawraga ko lerpa mi ne bunoi sawe ade adu next question da kaino Daniel Hawkip ko ngam adi changla o nari lay adi thui ma hai je ngam adi changla o nari lay adi hai ne nari hai ba de nari hai ne ba adom hai se Daniel Hawkip ko dana noi na de welcome se khoi da ong dong ra le hai ba welcome je noi na bang ong dong ra le ba adu khoi na su welcome am da taw jeri ba khoi som da ne welcome am da taw jeri khoi am da so am da lak piu ko khoi lam so welcome taw jeri taw ra matung da noi na lam dai da kari chaning ge hai ba do hadi kai mathel chaning ge asi chaningi bongsa chaning bra sansa chaning bra bekan na chingba bekan thu chaning bra si chingba je am ta hai biro ba ai ni je bekan thu ka hai se moi ge mari oni ko moi na ngari hai do si bekan thu ka nai se moi rom de ngari di adu chaning ba am ta hai ro khalla hai ro adu ko khoi som da khoi aram bai ko da ko ro hoi taw ga am ta silam ga noi ga pun am ta samina na ba ko dania moi na welcome mang do ha ba khoi ni su welcome am ta taw ga ba de je rồi về cái question này mà các mẹ chợ mong gấu liền học kỹ về chợ lô he huy thu hay chợ lô he huy thu hay bộ con là ô he huy thu phải là mình chơi đi tôi có vẻ như cái comment đó nung ai vậy chúng anh không đa vậy mỗi ngày pi được mà tôi nghĩ nó cũng không đa vậy đó tôi này sao mà này nung ai vậy nó này pi được cái đó tôi anh hay lấy cái comment đó nung ai vậy aduga mathang jinde nga sai do ama hai ko chu champuri ke no hai ge mathang da amuk haram ge ai ning thange ko chu champur da han de hona ko gi metei je hani yam na lerakte hong khaba matung da le hori ba metei jing je yam na hai di tai thu lei ba matung ina hai di mo ni so yam hena ko da dhap nu sitaba ko ta je mayam ma taw gra bani ko na hai ba hai da bani mayam ma taw gra bani ni ba lambi ingang cha pa ma tam da su mayam ma taw ba mayam ma yaw gra bani asi da ai ni si hai mayam su mo ni ma tin thi hai ne ma tin thi bi mo ni na thi du ne ba si hai je moi ma tin thi hai na hai ko do ni adagi noi na tawri be plan je mayam kuina mama mang thawra noi phone ji ke la ka dor noi na tawri be plan je me third ji de he da ho bana ti ba mamang de ho bunga tani adu de khoina adu gi noi gi world do kitang khangam tari imong manung kan ba khotpa po chai ne sing ba puthok pa mayam puthok ngani adu mo noi di akhoi ja hato ke na tawra me khalam me ba adu noi di noi na hato ke khalam ba ne akhoi di noi nung si gi dro khoi adagi moi na hai je kai no hai bo akhoi meitai macha jing se mi gi moi language different language haite adagi english na jing ba pronunciation haite adagi khoi na yam haite go yam haite sini moi je akhoi je uncivilized go haidi ni hai adugo moi na kari no develop oi ba kang bu ni hai bo ko moi develop oi ta di masa gi naron do hana leina bo khotna go ne akhoi develop tawdre phare akhoi se uncivilized ne phare ado akhoi gi di exact isa gi iron leijari dana no gi di leibro hurala ngang bo no ne adu akhoi je adu le hite english haiti adu soli haiti pronunciation lali chumi adu ada hairi mamai ikai gi de khangdina namai jing tha ni san khara cha o khara cha hui gi thigun khara cha adu ta le namai do badan tha ba kang bu ne bu yong na hair kani ko
ꯃꯊꯪꯗꯅꯦ ꯀꯃꯦꯟ ꯄꯤꯔꯛꯄ ꯃꯇꯝꯗ ꯌꯥꯝ ꯈꯤꯇꯪ ꯌꯦꯡꯉ ꯉꯥꯡꯉꯣ ꯍꯥꯏꯗꯤ ꯑꯩꯁꯨ ꯃꯤꯗ ꯉꯥꯡꯕ ꯉꯝꯗꯦ ꯈꯣꯠꯇꯦ ꯉꯥꯡꯕ ꯍꯩꯅꯗꯦ ꯈꯣꯠꯇꯦ ꯍꯥꯏꯕ ꯋꯥꯅꯤꯀꯣ ꯁꯥꯎꯔꯛꯑꯗꯤꯅꯦ ꯌꯥꯝ ꯃꯩ ꯍꯩꯒꯣ ꯁꯥꯎꯕꯅꯦꯕ ꯅꯣꯏꯒꯤ ꯅꯔꯣꯟꯁꯨ ꯑꯩꯈꯣꯏ ꯈꯪꯗꯕ ꯅꯠꯇꯦꯕꯀꯣ ꯑꯩꯁꯨ ꯊꯤ ꯊꯤꯅ ꯉꯥꯡꯉꯛꯀꯅꯤꯀꯣ ꯍꯥꯏꯗꯤ ꯅꯣꯏꯅ ꯑꯩꯈꯣꯏ ꯃꯩꯇꯩꯂꯣꯟ ꯁꯤꯖꯜꯂꯒ ꯅꯃ ꯃꯊꯨ ꯍꯨꯏꯊꯨ ꯗꯨꯗꯥ ꯍꯥꯏꯅ ꯉꯥꯡꯉꯤ ꯃꯌꯥꯝꯗꯣ ꯑꯩꯁꯨ ꯃꯊꯪꯗꯩꯗꯤꯅꯦ ꯐꯖꯕ ꯅꯣꯏꯒꯤ ꯃꯔꯣꯟ ꯃꯌꯥꯝꯗꯣ ꯄꯨꯊꯣꯛꯑꯒꯅꯦ ꯆꯩꯊꯔꯛꯀꯅꯤ ꯈꯪꯉꯣꯗꯣ ꯑꯗꯨꯝ ꯌꯥꯝ ꯚꯤꯗꯤꯑꯣꯁꯦ ꯁ꯭ꯋꯥꯏꯗ ꯂꯣꯏꯁꯤꯜꯂꯒꯦ ꯃꯊꯪꯗ ꯚꯤꯗꯤꯑꯣ ꯑꯃꯒ ꯄꯨꯜꯂꯛꯀꯦ ꯕꯥꯏ